ꯚꯥꯔꯇꯤꯌ ꯖꯅꯇꯥ ꯄꯥꯔꯇꯤꯒꯤ ꯁ꯭ꯔꯤ ꯅꯣꯡꯊꯣꯝꯕꯝ ꯕꯤꯔꯦꯟꯅ ꯂꯨꯆꯤꯡꯂꯤꯕ ꯑꯗꯨꯒꯨꯝꯂꯕ BJPꯒꯤ ꯆꯨꯡꯁꯤꯟꯅꯕ ꯂꯩꯉꯥꯛ ꯑꯁꯤꯅ ꯇꯥꯝ ꯑꯃ ꯃꯄꯨꯡ ꯐꯥꯕ ꯂꯣꯏꯈ꯭ꯔꯕ ꯃꯇꯨꯡꯗ, ꯊꯥ ꯑꯃ ꯍꯧꯖꯤꯟꯈ꯭ꯔꯕ ꯃꯇꯨꯡꯗ, ꯄꯥꯔꯇꯤꯁꯤꯒꯤ ꯍꯦꯟꯅ ꯆꯦꯠꯁꯤꯟꯅꯅꯕ ꯑꯃꯁꯨꯡ ꯄꯥꯔꯇꯤꯁꯤꯒꯤ ꯊꯕꯛ ꯊꯧꯔꯝꯁꯤꯡꯗ ꯍꯦꯟꯅ ꯃꯥꯏ ꯄꯥꯛꯍꯟꯅꯕꯒꯤꯗꯃꯛꯇ ꯉꯁꯤ ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯀꯤ ꯑꯗꯨꯒꯨꯝꯂꯕꯤ ꯄ꯭ꯔꯁꯤꯗꯦꯟꯠꯀꯤ ꯊꯧꯒꯥꯏ ꯄꯨꯔꯤꯕꯤ ꯑꯦ ꯁꯔꯗꯥꯅ ꯆꯤꯌꯔ ꯂꯧꯔꯀꯥꯟꯗ ꯉꯁꯤ ꯑꯌꯨꯛ ꯄꯨꯡ 10 ꯇꯥꯔꯛꯄ ꯃꯇꯝꯗꯒꯤ BJPꯒꯤ ꯃꯌꯥꯏ ꯂꯣꯏꯁꯪ ꯑꯣꯏꯔꯤꯕ ꯊꯝꯕꯥꯜ ꯆꯪꯂꯦꯟꯗ BJP ꯈꯛꯇꯒꯤ ꯑꯣꯏꯕ ꯑꯗꯨꯒꯨꯝꯂꯕ MLAꯁꯤꯡꯒꯤ ꯑꯣꯏꯕ ꯃꯤꯐꯝ ꯑꯃ ꯍꯧꯖꯤꯛ ꯆꯠꯊꯕ ꯍꯧꯈ꯭ꯔꯦ꯫ ꯍꯧꯖꯤꯛ ꯐꯥꯎꯕꯒꯤ ꯑꯣꯏꯅ BJPꯒꯤ ꯑꯣꯏꯔꯤꯕ ꯀꯥꯎꯟꯁꯤꯜ ꯑꯣꯐ ꯃꯤꯅꯤꯁꯇꯔꯁꯤꯡꯒꯤ ꯃꯔꯛꯇ ꯀꯥꯎꯟꯁꯤꯜ ꯑꯣꯐ ꯃꯤꯅꯤꯁꯇꯔ ꯃꯥꯄꯜ ꯍꯥꯏꯔꯤꯕ ꯃꯤꯐꯝ ꯑꯁꯤꯗ ꯁꯔꯨꯛ ꯌꯥꯔꯤ꯫ ꯂꯣꯏꯅ ꯂꯣꯏꯅꯅ BJPꯒꯤ ꯑꯄꯨꯟꯕ MLA 37 ꯑꯁꯤꯒꯤ ꯃꯅꯨꯡꯗ ꯍꯧꯖꯤꯛ ꯐꯥꯎꯕꯒꯤ ꯄꯨꯡꯖꯥ ꯑꯁꯤ ꯐꯥꯎꯕꯗ BJPꯒꯤ MLA ꯄꯨꯟꯅ, ꯏꯟꯀ꯭ꯂꯨꯗꯤꯡ ꯆꯤꯐ ꯃꯤꯅꯤꯁꯇꯔ ꯐꯥꯎꯕ ꯌꯥꯎꯔꯀꯥꯟꯗ MLA 25ꯅ ꯍꯧꯖꯤꯛ ꯍꯥꯏꯔꯤꯕ ꯃꯤꯐꯝ ꯑꯁꯤ ꯁꯔꯨꯛ ꯌꯥꯔꯤ꯫ ꯑꯗꯨꯕꯨ ꯍꯧꯖꯤꯛ ꯍꯧꯖꯤꯛ ꯍꯥꯏꯔꯤꯕ ꯂꯩꯔꯤꯕ BJPꯒꯤ ꯑꯄꯨꯟꯕ MLA 37 ꯑꯁꯤꯒꯤ ꯃꯅꯨꯡꯗ ꯋꯥꯠꯍꯧꯔꯤꯕ MLAꯁꯤꯡ ꯑꯁꯤ ꯃꯈꯥ ꯇꯥꯅ ꯃꯤꯐꯝ ꯑꯁꯤ ꯌꯥꯎꯕ ꯂꯥꯛꯀꯗ꯭ꯔꯥ ꯅꯠꯇ꯭ꯔꯒ ꯂꯥꯛꯑꯣꯏꯗ꯭ꯔꯥ ꯍꯥꯏꯕꯗꯨꯗꯤ ꯆꯞ ꯆꯥꯕ ꯈꯪꯕ ꯉꯝꯗ꯭ꯔꯤ꯫ ꯂꯣꯏꯅ ꯂꯣꯏꯅꯅ ꯍꯧꯖꯤꯛ ꯅꯥꯀꯜ ꯑꯃꯔꯣꯝꯗ ꯍꯧꯖꯤꯛ ꯂꯩꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯂꯩꯉꯥꯛ ꯑꯁꯤꯗ ꯀꯥꯎꯟꯁꯤꯜ ꯑꯣꯐ ꯃꯤꯅꯤꯁꯇꯔ ꯑꯃ ꯑꯣꯏꯔꯤꯕ ꯑꯗꯨꯒꯨꯝꯂꯕ ꯊꯣꯉꯥꯝ ꯕꯤꯁ꯭ꯋꯖꯤꯠ ꯉꯁꯤ ꯑꯌꯨꯛ ꯄꯨꯡ 11 ꯇꯥꯔꯛꯄ ꯃꯇꯝꯗ ꯗꯦꯜꯂꯤꯒꯤꯗꯃꯛ ꯑꯩꯈꯣꯏ ꯏꯝꯐꯥꯜ ꯑꯦꯌꯥꯔꯄꯣꯔꯠꯇꯒꯤ ꯗꯦꯜꯂꯤ ꯊꯥꯗꯣꯛꯈ꯭ꯔꯦ ꯍꯥꯏꯕ ꯄꯥꯎ ꯑꯃꯁꯨ ꯍꯧꯖꯤꯛ ꯑꯩꯈꯣꯏꯅ ꯐꯪꯕ ꯂꯩꯔꯤ꯫ ꯑꯗꯨꯒ ꯂꯣꯏꯅ ꯂꯣꯏꯅꯅ ꯍꯧꯖꯤꯛꯁꯤ ꯅꯥꯀꯜ ꯑꯃꯔꯣꯝꯗ ꯆꯠꯊꯔꯤꯕ ꯍꯧꯖꯤꯛ ꯂꯩꯔꯤꯕ ꯂꯩꯉꯥꯛ ꯑꯁꯤꯒꯤ ꯂꯨꯆꯤꯡꯂꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯂꯩꯉꯥꯛ ꯁꯥꯁꯟ ꯑꯃꯁꯨꯡ ꯃꯥꯒꯤ ꯅꯤꯇꯤ ꯅꯤꯌꯣꯝꯕꯨ ꯄꯦꯟꯗꯦ ꯍꯥꯏꯕ ꯐꯣꯡꯗꯣꯛꯅꯕ ꯋꯥꯐꯝꯁꯤꯡꯒ ꯂꯣꯏꯅꯅ ꯍꯧꯖꯤꯛ ꯍꯧꯖꯤꯛ ꯗꯦꯜꯂꯤꯗ MLA ꯈꯔꯗꯤ ꯀꯦꯝꯞ ꯇꯧꯗꯨꯅ ꯂꯩ ꯍꯥꯏꯕ ꯋꯥꯐꯝ ꯃꯤꯌꯥꯝꯅ ꯐꯣꯡꯗꯣꯛꯅꯕ ꯂꯩꯔꯤꯕꯅꯤ꯫ ꯑꯗꯨꯝ ꯑꯣꯏꯅꯃꯛ MLAꯁꯤꯡꯒꯤ ꯃꯥꯏꯀꯩꯗꯒꯤ ꯃꯈꯣꯏꯗ ꯄꯦꯟꯗꯕ ꯋꯥꯐꯝꯁꯤꯡ ꯐꯣꯡꯗꯣꯛꯈꯤꯕ ꯂꯩꯔꯒꯁꯨ ꯀꯦꯝꯞ ꯇꯧꯏ ꯍꯥꯏꯕ ꯋꯥꯐꯝꯁꯤꯃꯗꯤ ꯆꯞ ꯆꯥꯅ ꯐꯣꯡꯗꯣꯛꯄ ꯂꯩꯇ꯭ꯔꯤ꯫ ꯍꯧꯖꯤꯛ ꯍꯧꯖꯤꯛ ꯂꯩꯔꯤꯕ ꯂꯩꯉꯥꯛ ꯑꯁꯤꯗ ꯑꯩꯈꯣꯏ ꯊꯥꯖꯗꯕ ꯑꯃꯁꯨꯡ ꯄꯦꯟꯗꯕ ꯋꯥꯐꯝ ꯀꯌꯥ ꯐꯣꯡꯗꯣꯛꯑꯀꯥꯟꯗ ꯆꯤꯐ ꯃꯤꯅꯤꯁꯇꯔꯒꯤ ꯑꯦꯗꯚꯥꯏꯖꯔ ꯑꯣꯏꯔꯝꯕ ꯍꯩꯔꯣꯛ ACꯒꯤ ꯑꯩꯈꯣꯏꯒꯤ MLA ꯑꯣꯏꯔꯤꯕ, ꯃꯃꯥꯡꯗꯁꯨ ꯏꯗꯨꯀꯦꯁꯟ ꯃꯤꯅꯤꯁꯇꯔ ꯃꯃꯥꯡꯒꯤ ꯇꯥꯝꯗ ꯄꯥꯏꯔꯝꯕ ꯑꯗꯨꯒꯨꯝꯂꯕ ꯇꯤ.ꯑꯩꯆ. ꯔꯥꯙꯦꯁ꯭ꯌꯥꯝ, ꯑꯩꯈꯣꯏ ꯃꯍꯥꯛꯅ ꯄꯥꯏꯔꯝꯕ ꯄꯣꯁ ꯍꯥꯏꯕꯗꯤ ꯆꯤꯐ ꯃꯤꯅꯤꯁꯇꯔ ꯑꯦꯗꯚꯥꯏꯖꯔ ꯑꯣꯏꯔꯝꯕ ꯑꯗꯨ, ꯆꯤꯐ ꯃꯤꯅꯤꯁꯇꯔꯒꯤ ꯑꯦꯗꯚꯥꯏꯖꯔ ꯑꯣꯏꯔꯝꯕ ꯑꯗꯨ ꯆꯠꯂꯤꯕ ꯊꯥ ꯑꯁꯤꯒꯤ ꯇꯥꯡ 15ꯗ ꯔꯤꯖꯥꯏꯅꯦꯁꯟ ꯄꯤꯁꯤꯟꯈ꯭ꯔꯕꯅꯤ꯫ ꯃꯗꯨꯒꯤ ꯃꯇꯨꯡꯗ ꯂꯪꯊꯕꯥꯜ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯑꯃꯁꯨ ꯑꯣꯏꯔꯤꯕ ꯀꯔꯥꯝ ꯁ꯭ꯌꯥꯝꯁꯨ ꯃꯍꯥꯛꯅ ꯄꯥꯏꯔꯝꯕ ꯆꯤꯌꯥꯔꯃꯦꯟꯒꯤ ꯐꯝ ꯊꯥꯗꯣꯛꯈ꯭ꯔꯕꯅꯤ꯫ ꯃꯗꯨꯒꯤ ꯃꯇꯨꯡꯗ ꯏꯀꯨꯏ ꯀꯨꯏꯗꯅ ꯑꯩꯈꯣꯏ ꯍꯧꯈꯤꯕ ꯅꯣꯡꯃ ꯅꯤꯅꯤꯁꯤꯒꯤ ꯃꯃꯥꯡꯗ ꯋꯥꯡꯖꯤꯡ ꯇꯦꯟꯊꯥ ACꯒꯤ MLA ꯑꯣꯏꯔꯤꯕ ꯄꯥꯎꯅꯝ ꯕ꯭ꯔꯣꯖꯦꯟꯁꯨ ꯃꯍꯥꯛꯅ ꯄꯥꯏꯔꯝꯕ ꯑꯗꯨꯒꯨꯝꯂꯕ ꯆꯤꯌꯥꯔꯃꯦꯟꯒꯤ ꯐꯝ ꯔꯤꯖꯥꯏꯟ ꯇꯧꯈ꯭ꯔꯦ꯫ ꯍꯥꯏꯔꯤꯕ MLA ꯑꯍꯨꯝ ꯑꯁꯤꯅ ꯃꯥꯅ ꯃꯥꯅ ꯄꯥꯏꯔꯝꯕ ꯄꯣꯔꯠꯐꯣꯂꯤꯑꯣꯁꯤꯡ, ꯍꯥꯏꯕꯗꯤ ꯆꯤꯐ ꯃꯤꯅꯤꯁꯇꯔꯒꯤ ꯑꯦꯗꯚꯥꯏꯖꯔ ꯑꯣꯏꯔꯝꯕ ꯇꯤ.ꯑꯩꯆ. ꯔꯥꯙꯦꯁ꯭ꯌꯥꯝꯅ, ꯑꯗꯨꯒ ꯀꯔꯥꯝ ꯁ꯭ꯌꯥꯝ ꯑꯃꯁꯨꯡ ꯄꯥꯎꯅꯝ ꯕ꯭ꯔꯣꯖꯦꯟꯅ ꯄꯥꯏꯔꯝꯕ ꯆꯤꯌꯥꯔꯃꯦꯟꯁꯤꯡꯒꯤ ꯐꯝ ꯊꯥꯗꯣꯛꯈꯤꯕ ꯑꯗꯨꯒꯤ ꯏꯂꯣꯏ ꯂꯣꯏꯅ ꯁꯣꯁꯤꯌꯦꯜ ꯃꯦꯗꯤꯌꯥꯗ ꯃꯥꯅ ꯃꯥꯅ ꯐꯣꯡꯗꯣꯛꯅꯤꯡꯕ ꯑꯄꯥꯝꯕ ꯋꯥꯐꯝ ꯀꯌꯥ ꯑꯃ ꯐꯣꯡꯗꯣꯔꯛꯄ ꯃꯤꯌꯥꯝꯅ ꯊꯦꯡꯅꯈ꯭ꯔꯦ꯫ ꯍꯥꯏꯔꯤꯕ ꯐꯣꯡꯗꯣꯛꯈꯤꯕ ꯋꯥꯐꯝꯁꯤꯡ ꯑꯗꯨꯗ ꯍꯧꯖꯤꯛ ꯂꯩꯔꯤꯕ ꯂꯩꯉꯥꯛ ꯑꯁꯤꯕꯨ ꯂꯨꯆꯤꯡꯂꯤꯕ ꯆꯤꯐ ꯃꯤꯅꯤꯁꯇꯔ ꯑꯃꯁꯨꯡ ꯀꯥꯎꯟꯁꯤꯜ ꯑꯣꯐ ꯃꯤꯅꯤꯁꯇꯔ ꯈꯔꯗ ꯄꯦꯟꯗꯕ ꯋꯥꯐꯝꯁꯤꯡ ꯐꯣꯡꯗꯣꯛꯈꯤꯕ ꯃꯤꯌꯥꯝꯅꯁꯨ ꯊꯦꯡꯅꯈ꯭ꯔꯕꯅꯤ꯫ ꯑꯣꯏꯔꯛꯂꯤꯕ ꯐꯤꯕꯝ ꯑꯁꯤꯒꯤ ꯃꯇꯥꯡꯗ ꯍꯧꯖꯤꯛ BJPꯒꯤ ꯑꯣꯏꯔꯤꯕ ꯁꯥꯁꯟ ꯑꯁꯤ ꯍꯦꯟꯅ ꯆꯦꯠꯁꯤꯜꯍꯟꯅꯕ ꯑꯃꯁꯨꯡ BJPꯒꯤ ꯃꯄꯥꯡꯒꯜ ꯍꯦꯟꯅ ꯀꯟꯈꯠꯍꯟꯅꯕꯒꯤ ꯃꯇꯥꯡꯗ ꯍꯧꯖꯤꯛ ꯋꯥꯐꯝ ꯀꯌꯥ ꯑꯃ ꯄꯨꯊꯣꯛꯅꯗꯨꯅ ꯈꯟꯅꯔꯝꯒꯅꯤ ꯍꯥꯏꯕꯒꯤ ꯊꯥꯖꯕ ꯂꯩꯔꯤ꯫ ꯍꯧꯖꯤꯛ ꯆꯠꯊꯔꯤꯕ ꯃꯤꯐꯝ ꯑꯁꯤꯗ ꯅꯥꯎꯔꯤꯌꯥ ꯄꯥꯈꯪꯂꯥꯛꯄ ꯀꯦꯟꯗ꯭ꯔꯒꯤ MLA S ꯀꯦꯕꯤ, ꯂꯣꯏꯅ ꯂꯣꯏꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯁꯨ ꯑꯣꯏꯔꯤꯕ ꯁꯩꯇ ꯁꯔꯨꯛ ꯌꯥꯗ꯭ꯔꯦ, ꯂꯥꯛꯇꯦ ꯍꯥꯏꯕꯒꯤ ꯄꯥꯎ ꯑꯃꯁꯨ ꯐꯪꯉꯤ꯫ ꯑꯗꯨꯒ ꯑꯇꯣꯞꯄ MLAꯁꯤꯡ ꯑꯁꯤ ꯀꯅꯥ ꯀꯅꯥꯅꯣ ꯍꯥꯏꯕ ꯆꯞ ꯆꯥꯅ ꯈꯪꯕ ꯉꯝꯗ꯭ꯔꯤ꯫ ꯑꯗꯨꯕꯨ ꯍꯧꯖꯤꯛ ꯆꯠꯊꯔꯤꯕ ꯃꯤꯐꯝ ꯑꯁꯤꯗ ꯑꯩꯈꯣꯏ BJP Organisation North East in-charge ꯑꯕꯦ ꯒꯤꯔꯤ ꯑꯃꯗꯤ Union Minister of State Education ꯑꯟꯅꯄꯨꯔꯅꯥ ꯗꯦꯕꯤꯁꯨ ꯃꯤꯐꯝ ꯑꯁꯤꯗ ꯁꯔꯨꯛ ꯌꯥꯔꯤ꯫ ꯑꯗꯨꯝ ꯑꯣꯏꯅꯃꯛ ꯍꯧꯖꯤꯛ ꯈꯟꯅꯔꯤꯕ ꯃꯤꯐꯝ ꯑꯁꯤꯒꯤ ꯆꯞ ꯆꯥꯕ ꯑꯖꯦꯟꯗꯥ ꯄꯥꯎꯃꯤꯁꯤꯡꯗ ꯐꯣꯡꯗꯣꯛꯄ ꯂꯩꯇꯕꯅ ꯀꯔꯤ ꯀꯔꯝꯕ ꯋꯥꯐꯝꯁꯤꯡꯗ ꯈꯟꯅꯔꯤꯕꯒꯦ ꯍꯥꯏꯕꯗꯨ ꯆꯞ ꯆꯥꯅ ꯈꯪꯕ ꯉꯝꯗ꯭ꯔꯤ꯫